ꯈꯣꯡꯒꯨꯝꯕꯅꯤ ꯊꯃꯣꯏꯗ ꯀꯥꯏꯒꯟꯕ ꯃꯤꯡꯁꯦꯜꯒꯨꯝꯕꯅꯤ ꯊꯃꯣꯏꯗ ꯄꯤꯛꯂꯤꯕ ꯑꯉꯥꯡꯒꯨꯝꯕꯅꯤ ꯊꯃꯣꯏꯗ ꯑꯉꯧꯕ ꯆꯦꯋꯥꯡꯒꯨꯝꯕꯅꯤ ꯊꯣꯠꯄꯗꯩꯁꯨ ꯊꯣꯠꯄꯅꯤ ꯀꯟꯕꯗꯩꯁꯨ ꯀꯟꯕꯅꯤ ꯂꯛꯅꯕ ꯌꯥꯗꯕꯅꯤ ꯊꯣꯠꯄꯗꯩꯁꯨ ꯊꯣꯠꯄꯅꯤ ꯀꯟꯕꯗꯩꯁꯨ ꯀꯟꯕꯅꯤ ꯃꯤꯅꯝꯕ ꯌꯥꯗꯕꯅꯤ ꯅꯈꯣꯏꯌꯨꯝꯒꯤ ꯃꯃꯥꯡꯗ ꯑꯩꯒꯤ ꯌꯨꯝ ꯑꯃ ꯁꯥꯔꯒꯦ ꯅꯪꯒꯤ ꯊꯣꯡꯅꯥꯎ ꯃꯄꯥꯗ ꯑꯩꯒꯤ ꯊꯣꯡꯅꯥꯎ ꯑꯃ ꯍꯥꯞꯂꯒꯦ ꯅꯪꯒꯤ ꯌꯨꯝ ꯃꯃꯥꯡꯗ ꯑꯩꯒꯤ ꯌꯨꯝ ꯑꯃ ꯁꯥꯔꯒꯦ ꯅꯪꯒꯤ ꯊꯣꯡꯅꯥꯎ ꯃꯄꯥꯗ ꯑꯩꯒꯤ ꯊꯣꯡꯅꯥꯎ ꯑꯃ ꯍꯥꯞꯂꯒꯦ ꯅꯨꯡꯁꯤ ꯁꯦꯡꯂꯧ ꯇꯣꯏꯅ ꯇꯣꯏꯅ ꯎꯖꯒꯦ ꯅꯨꯡꯁꯤꯅ ꯇꯧ ꯂꯣꯟꯅ ꯂꯣꯟꯅ ꯌꯦꯡꯖꯒꯦ ꯃꯤꯠꯌꯦꯡꯗꯣ ꯅꯪꯒꯤ ꯃꯇꯧꯁꯦ ꯎꯕꯗ ꯀꯜꯂꯛꯆꯩ ꯋꯥꯈꯜꯗ ꯅꯪꯒꯤ 나좀더 우버다 닝티제 마로 로리 도민 레이람부터 우리 아이고 망란기 따이방다 칼야모 강리다라 북닝나 닌자바 오이리다라 ꯅꯨꯡꯁꯤꯕꯁꯦ ꯇꯝꯂꯕꯔꯥꯏꯒꯤ ꯈꯨꯠꯁꯦꯝꯒꯤ ꯂꯩꯇꯦ ꯌꯥꯎꯗꯕꯤꯅꯤ ꯃꯍꯧꯁꯥꯅ ꯀꯜꯂꯛꯆꯕꯤ ꯃꯥꯏꯊꯣꯡ ꯌꯥꯏꯐꯕ ꯇꯃꯥ ꯅꯨꯡꯉꯥꯏꯕ ꯇꯃꯥ ꯅꯐꯝꯗ ꯇꯝꯖꯒꯦ ꯈꯟꯖꯕꯅꯤ ꯑꯩꯒꯤ ꯊꯤꯗꯅ ꯑꯩꯒꯤ ꯈꯟꯗꯅ ꯄꯨꯟꯁꯤꯁꯦ ꯄꯤꯖꯒꯦ ꯈꯟꯖꯕꯅꯤ ꯈꯪꯕꯤꯗ ꯎꯕꯤꯗ ꯆꯠꯈꯤꯕ ꯄꯦꯟꯗꯅ ꯅꯤꯡꯉꯝꯗ ꯂꯩꯍꯧꯔꯦ ꯑꯋꯥꯕꯁꯤꯅ ꯅꯨꯡꯉꯥꯏꯕ ꯁꯛꯂꯒꯦ ꯃꯩꯆꯥꯛꯁꯤꯅ ꯃꯤꯅꯣꯛꯅꯤ ꯈꯜꯂꯒꯦ ꯅꯨꯡꯉꯥꯏꯕ ꯈꯨꯗꯤꯡ ꯅꯪꯒꯤ ꯑꯣꯏꯖꯔꯣ ꯑꯋꯥꯕꯁꯤꯅ ꯑꯩꯒꯤ ꯑꯣꯏꯔꯒꯦ ꯀꯅꯥꯅꯣ